ꯉꯁꯤꯒꯤ ꯚꯤꯗꯤꯑꯣꯁꯦ ꯑꯩꯈꯣꯏꯒꯤ ꯃꯩꯇꯩ ꯃꯌꯦꯛ ꯐꯣꯟꯗ ꯀꯃꯦꯟ ꯅꯠꯇ꯭ꯔꯒ ꯃꯦꯁꯦꯁꯀꯨꯝꯕ ꯑꯗꯨꯃꯥꯏꯅ ꯏꯕ ꯈꯣꯠꯄꯗ ꯃꯩꯇꯩ ꯃꯌꯦꯛꯅ ꯀꯃꯥꯏꯅ ꯏꯒꯗꯒꯦ ꯍꯥꯏꯕꯗꯣ ꯑꯗꯨꯒꯤ ꯃꯇꯥꯡꯗꯅꯦ. ꯑꯗꯣ ꯍꯥꯟꯅꯅ ꯈꯪꯕꯤꯔꯕ ꯃꯌꯥꯝ ꯑꯃꯁꯨ ꯌꯥꯎꯕꯤꯔꯝꯃꯅꯤ. ꯈꯪꯕꯤꯔꯕꯁꯤꯡꯗꯤ ꯌꯦꯡꯕꯤꯗ꯭ꯔꯁꯨ ꯌꯥꯔꯦ. ꯈꯪꯗ꯭ꯔꯤꯕꯁꯤꯡꯗꯣ ꯑꯗꯨꯗꯣ ꯀꯃꯥꯏꯅ ꯏꯒꯗꯒꯦ ꯍꯥꯏꯕꯒꯤ ꯃꯇꯥꯡꯗꯨꯅꯦ. ꯑꯗꯨꯝ ꯁ꯭ꯀ꯭ꯔꯤꯟ ꯔꯦꯀꯣꯔꯠ ꯇꯧꯔꯒ ꯑꯗꯨꯝ ꯚꯤꯗꯤꯑꯣꯗ ꯑꯣꯏꯅ ꯑꯗꯨꯝ ꯍꯥꯞꯆꯔꯛꯀꯦ. ꯑꯗꯨꯝ ꯃꯌꯥꯝ ꯌꯦꯡꯕꯤꯌꯣ ꯑꯗꯣ ꯀꯃꯥꯏꯅ ꯏꯗꯒꯦ ꯍꯥꯏꯕꯗꯣ. ꯍꯧꯖꯤꯛꯁꯤ ꯂꯩꯔꯦ. ꯑꯍꯥꯟꯕꯗ ꯖꯤꯕꯣꯔꯗ ꯍꯥꯏꯅ ꯑꯃ ꯁꯤꯗ ꯄ꯭ꯂꯦ ꯁ꯭ꯇꯣꯔꯁꯤꯗ ꯆꯪꯉꯒ ꯖꯤꯕꯣꯔꯗ ꯑꯅ ꯊꯥꯔꯒ ꯗꯥꯎꯟꯂꯣꯗ ꯇꯧꯕꯤꯔꯅꯤ. ꯍꯥꯟꯅ ꯗꯥꯎꯟꯂꯣꯗ ꯇꯧꯔꯒ ꯂꯩꯔꯕ ꯀꯥꯡꯕꯨꯅ ꯑꯞꯗꯦꯠ ꯇꯧꯕꯤꯔꯣ. ꯑꯗꯨꯒ ꯍꯥꯟꯅ ꯌꯥꯎꯗ꯭ꯔꯤꯕꯁꯤꯡꯅ ꯖꯤꯕꯣꯔꯗ ꯁꯤꯁꯦ ꯏꯟꯁꯇꯣꯜ ꯇꯧꯕꯤꯔꯅꯤꯀꯣ. ꯑꯗꯨꯒ ꯁꯦꯠꯇꯤꯡꯗ ꯆꯪꯉꯅꯤ. ꯁꯦꯠꯇꯤꯡꯗ ꯆꯪꯉ ꯃꯇꯨꯡꯗ ꯑꯦꯗꯤꯁꯅꯦꯜ ꯁꯦꯠꯇꯤꯡ ꯑꯅ ꯑꯃ ꯌꯥꯎꯋꯤ. ꯁꯤꯁꯤꯗ ꯑꯦꯗꯤꯁꯅꯦꯜ ꯁꯦꯠꯇꯤꯡꯁꯦ ꯆꯪꯉꯅꯤ. ꯂꯦꯡꯒ꯭ꯋꯦꯖ ꯑꯦꯟ ꯏꯟꯄꯨꯠ ꯁꯤꯗ ꯑꯃꯨꯛ ꯆꯪꯉꯅꯤ. ꯑꯗꯣ ꯑꯩꯒꯤꯗꯤ ꯑꯗꯨꯝ ꯀꯔꯦꯟ ꯀꯤꯕꯣꯔꯗꯁꯦ ꯍꯥꯟꯅ ꯖꯤꯕꯣꯔꯗꯁꯦ ꯌꯥꯎꯔ ꯂꯩꯔꯕꯅꯤꯅ ꯖꯤꯕꯣꯔꯗ ꯑꯅ ꯑꯗꯨꯝ ꯊꯣꯛꯑꯦꯀꯣ. ꯑꯗꯣ ꯁꯤ ꯆꯪꯀꯥꯟꯗ ꯁꯦꯠꯇꯤꯡꯁꯦ ꯆꯪꯉꯅꯤ. ꯁꯦꯠꯇꯤꯡ ꯆꯪꯉ ꯉꯁꯥꯏꯒꯤ ꯂꯦꯡꯒ꯭ꯋꯦꯖ ꯑꯅ ꯑꯃ ꯂꯩꯁꯦ ꯑꯁꯤ ꯆꯪꯉꯅꯤ. ꯑꯗꯣ ꯑꯩꯅ ꯍꯥꯟꯅ ꯈꯟꯈ꯭ꯔꯕ ꯉꯥꯛꯇꯅꯤꯀꯣ ꯁꯤꯗ ꯌꯥꯎꯔꯤꯁꯤꯡꯁꯤꯅ. ꯑꯁꯤꯁꯦ ꯍꯥꯟꯅ ꯈꯟꯗꯕ ꯑꯣꯏꯔꯒꯅ ꯑꯦꯠ ꯂꯦꯡꯒ꯭ꯋꯦꯖꯁꯤꯗ ꯁꯤꯗꯩꯁꯤꯗ ꯆꯪꯉꯒ ꯃꯈꯜ ꯃꯈꯜ ꯃꯌꯥꯝ ꯊꯣꯛꯂꯛꯑꯅꯤꯕꯀꯣ. ꯑꯗꯨ ꯊꯣꯛꯂꯛꯇ꯭ꯔꯁꯨ ꯗꯥꯏꯔꯦꯛ ꯁꯔꯆ ꯂꯦꯡꯒ꯭ꯋꯦꯖ ꯑꯅ ꯊꯥꯔꯤꯁꯦ ꯑꯁꯤꯗ ꯑꯗꯨꯝ ꯗꯥꯏꯔꯦꯛ ꯑꯣꯏꯅ ꯃꯅꯤꯄꯨꯔꯤ ꯑꯅ ꯊꯥꯔꯒ ꯑꯗꯨꯝ ꯃꯅꯤꯄꯨꯔꯤ ꯂꯦꯇꯤꯟ ꯍꯥꯏꯕ ꯑꯃ ꯊꯣꯛꯂꯛꯑꯅꯤ. ꯃꯅꯤꯄꯨꯔꯤ ꯕꯦꯡꯒꯣꯂꯤ ꯍꯥꯏꯅ ꯊꯣꯛꯄꯁꯨ ꯌꯥꯎꯕꯅꯤꯀꯣ. ꯑꯩꯒꯤꯗꯗꯤ ꯑꯗꯨꯝ ꯃꯅꯤꯄꯨꯔꯤ ꯕꯦꯡꯒꯣꯂꯤꯅꯦ, ꯃꯅꯤꯄꯨꯔꯤ ꯃꯩꯇꯩ ꯃꯌꯦꯛꯅꯦ ꯑꯗꯨꯃꯥꯏꯅ ꯇꯧꯔ ꯈꯜꯂꯦ. ꯁꯨꯃꯥꯏꯅ ꯊꯣꯛꯂꯛꯑꯅꯤ. ꯑꯗꯨꯒ ꯃꯅꯤꯄꯨꯔꯤ ꯂꯦꯇꯤꯟ ꯁꯤꯗ ꯑꯗꯨꯝ ꯈꯜꯂꯁꯨ ꯑꯗꯨꯝ ꯌꯥꯔꯦ. ꯈꯜꯂꯦꯀꯣ. ꯑꯗꯨ ꯁꯤ ꯊꯣꯛꯂꯛꯑꯦꯀꯣ. ꯇꯣ ꯑꯁꯨꯃꯥꯏꯅ ꯁꯨꯃꯥꯏꯅ ꯈꯜꯂꯅꯤ. ꯑꯗꯣ ꯍꯧꯖꯤꯛ ꯌꯦꯡꯉꯁꯦ ꯏꯕ ꯌꯥꯕ꯭ꯔꯥ ꯍꯥꯏꯕꯗꯣ ꯌꯦꯡꯉꯁꯦ. ꯅꯣꯠꯇ ꯆꯪꯉꯒꯦ. ꯅꯣꯠꯇ ꯆꯪꯉꯒ ꯏꯕ ꯌꯥꯕ꯭ꯔꯥ ꯌꯦꯡꯉꯁꯦꯀꯣ. ꯑꯩ ꯃꯈꯥꯒꯤ ꯑꯩꯒꯤꯗꯤ ꯃꯩꯇꯩ ꯃꯌꯦꯛ ꯈꯟꯕꯒꯤ ꯃꯩꯇꯩ ꯑꯅ ꯀꯤꯕꯣꯔꯗꯇ ꯊꯥꯔ ꯂꯩꯔꯦꯀꯣ. ꯑꯗꯨꯗꯨꯒꯤ ꯏꯕꯗꯤ ꯁꯨꯃꯥꯏꯅ ꯏꯔꯦ. ꯑꯩ ꯃꯤꯡꯁꯦ ꯏꯔꯦ. ꯁꯨꯃꯥꯏꯅ ꯃꯩꯇꯩ ꯃꯌꯦꯛꯇ ꯑꯣꯏꯒꯦꯔꯥ ꯕꯦꯡꯒꯣꯂꯤꯗ ꯑꯣꯏꯒꯦꯔꯥ ꯕꯅꯥꯟꯁꯦ ꯑꯣꯟꯅꯔ ꯊꯣꯛꯂꯛꯄ ꯌꯥꯎꯋꯦꯕꯀꯣ. ꯑꯗꯨꯗ ꯑꯁꯤ ꯑꯃꯨꯛ ꯑꯣꯟꯅꯔ ꯊꯣꯛꯂꯛꯑꯕꯅꯤ. ꯑꯃꯨꯛ ꯀꯛꯊꯠꯂꯒꯦ. ꯑꯗꯨꯒ ꯄꯨꯟꯁꯤꯟꯗꯕꯤꯗ ꯑꯁꯥ ꯍꯥꯟꯅ ꯏꯔꯒꯦꯀꯣ. ꯑꯗꯨꯒ ꯌꯦꯡꯉꯁꯦꯕ. ꯑꯁꯥ ꯏꯔꯦꯀꯣ. ꯊꯣꯛꯂꯛꯑꯦꯀꯣ. ꯕꯅꯥꯟ ꯆꯨꯝꯅ ꯊꯣꯛꯂꯛꯑꯦꯀꯣ. ꯑꯗ ꯃꯊꯪ ꯀꯤꯔꯟꯁꯨ ꯑꯃꯨꯛ ꯆꯨꯝꯅ ꯊꯣꯛꯂꯛꯑꯦꯀꯣ. ꯁꯨꯃꯥꯏꯅ ꯇꯧꯔꯒ ꯁꯨꯝ ꯁꯦꯝꯕ ꯑꯗꯨꯝ ꯌꯥꯔꯕꯅꯦ. ꯑꯗꯣ ꯍꯥꯞꯈ꯭ꯔꯗꯤ ꯍꯧꯖꯤꯛ ꯃꯌꯥꯝ ꯂꯣꯏꯅ ꯒ꯭ꯌꯥꯟ ꯇꯥꯅꯕ ꯁꯤꯡꯉꯕ ꯉꯥꯛꯇꯅꯤꯅꯕꯀꯣ. ꯄꯥꯏꯔꯗꯤ ꯑꯗꯨꯝ ꯍꯩꯕꯅꯦꯕ ꯁꯦꯝꯗꯣꯛ ꯁꯦꯝꯖꯤꯟꯗꯣ. ꯁꯨꯃꯥꯏꯅ ꯇꯧꯔꯅꯤ. ꯑꯗꯨꯗꯤ ꯌꯥꯔꯦꯀꯣ. ꯑꯗꯨꯒ ꯁꯨꯃꯥꯏꯅ ꯁꯦꯝꯈ꯭ꯔꯕ ꯃꯇꯨꯡꯗꯒꯤꯗꯤ ꯑꯗꯨꯝ ꯁꯤꯗ ꯑꯩꯅ ꯍꯧꯖꯤꯛ ꯀ꯭ꯂꯤꯛ ꯇꯧꯈꯤꯕꯗꯣ ꯁꯤ ꯅꯝꯕ ꯑꯗꯨꯝ ꯂꯣꯏ ꯊꯣꯛꯂꯛꯑꯦꯀꯣ. ꯑꯗꯒꯤ ꯑꯗꯨꯝ ꯂꯦꯡꯒ꯭ꯋꯦꯖꯁꯦ ꯁꯨꯃꯥꯏꯅ ꯑꯗꯨꯝ ꯊꯣꯛꯂꯛꯑꯅꯤ. ꯁꯤꯗꯩꯗꯤ ꯑꯗꯨꯝ ꯑꯩꯈꯣꯏꯅ ꯑꯗꯨꯝ ꯈꯟꯅꯤꯡꯕ ꯃꯑꯣꯡꯗ ꯈꯟꯕ ꯌꯥꯔꯅꯤ. ꯑꯗꯨꯗꯤ ꯃꯌꯥꯝ ꯁꯨꯃꯥꯏꯅ ꯇꯧꯔꯒ ꯁꯦꯝꯕꯤꯔꯣ. ꯑꯗꯨꯒ ꯃꯩꯇꯩ ꯃꯌꯦꯛꯇ ꯕꯦꯡꯒꯣꯂꯤꯗ ꯑꯗꯨꯃꯥꯏꯅ ꯑꯗꯨꯝ ꯏꯅꯤꯡꯕ ꯃꯑꯣꯡꯗ ꯑꯗꯨꯝ ꯏꯕ ꯌꯥꯔꯅꯤ.